ꯑꯍꯥꯟꯕꯃꯛꯇꯗ ꯄꯨꯝꯅꯃꯛꯄꯨ ꯇꯔꯥꯝꯅ ꯑꯣꯛꯆꯔꯤ꯫ ꯃꯤꯑꯣꯏꯕꯅ ꯊꯥꯒꯤ ꯂꯩꯃꯥꯏꯗ ꯈꯣꯡꯗꯥꯈꯤꯕ ꯑꯦꯄꯣꯂꯣ 11 ꯃꯤꯁꯟ ꯀꯔꯤꯒꯤꯗꯃꯛ ꯑꯃꯦꯔꯤꯀꯥꯅ ꯇꯉꯥꯏ ꯐꯗꯅ ꯄꯥꯡꯊꯣꯛꯈꯤꯕ? ꯃꯤꯑꯣꯏ ꯑꯍꯨꯝꯒꯤ ꯈꯣꯡꯆꯠ ꯑꯣꯏꯈꯤꯕ ꯑꯦꯄꯣꯂꯣ 11 ꯃꯤꯁꯟ ꯑꯗꯨꯗ ꯃꯤꯑꯣꯏ ꯑꯅꯤ, ꯍꯥꯏꯕꯗꯤ ꯅꯦꯜ ꯑꯥꯔꯝꯁꯇ꯭ꯔꯣꯡ ꯑꯃꯁꯨꯡ ꯑꯦꯗꯋꯤꯟ ꯕꯖ ꯑꯜꯗ꯭ꯔꯤꯟꯕꯨꯅ ꯍꯦꯟꯅ ꯃꯁꯛ ꯈꯪꯅꯔꯒ, ꯃꯥꯏꯀꯦꯜ ꯀꯣꯂꯤꯟꯁꯕꯨꯅ ꯀꯔꯤ ꯃꯔꯝꯒꯤꯗꯃꯛ ꯏꯀꯥꯎ ꯀꯥꯎꯅꯔꯤꯕ? ꯂꯣꯏꯅꯅ ꯍꯧꯖꯤꯛ ꯀꯟꯅ ꯉꯥꯡꯅꯔꯤꯕ ꯑꯦꯄꯣꯂꯣ 11 ꯃꯤꯁꯟ ꯑꯁꯤ ꯑꯃꯦꯔꯤꯀꯥꯒꯤ ꯗ꯭ꯔꯃꯥꯅꯤ, ꯄ꯭ꯔꯤꯊꯤꯕꯤꯒꯤ ꯃꯤꯄꯨꯝ ꯈꯨꯗꯤꯡꯃꯛꯇ ꯅꯝꯊꯥꯛ ꯇꯧꯕꯅꯤ꯫ ꯍꯥꯏꯔꯤꯕ ꯄꯨꯝꯅꯃꯛ ꯑꯁꯤꯕꯨ ꯃꯌꯦꯛ ꯁꯦꯡꯅ ꯈꯪꯅꯅꯕꯒꯤꯗꯃꯛ ꯆꯦꯅꯦꯜ ꯑꯁꯤꯒꯤ ꯚꯤꯗꯤꯑꯣ ꯑꯁꯤꯕꯨ ꯍꯧꯕꯗꯒꯤ ꯂꯣꯏꯕ ꯐꯥꯎꯕꯗꯪ ꯄꯨꯛꯅꯤꯡ ꯆꯪꯅ ꯇꯥꯕꯤꯌꯨ꯫ ꯃꯤꯑꯣꯏꯕꯅ ꯊꯥꯒꯤ ꯂꯩꯃꯥꯏꯗ ꯈꯣꯡꯗꯥꯈꯤꯕ ꯑꯦꯄꯣꯂꯣ 11 ꯃꯤꯁꯟ ꯑꯁꯤ ꯀꯔꯤꯒꯤꯗꯃꯛ ꯌꯨꯅꯥꯏꯇꯦꯗ ꯁ꯭ꯇꯦꯠꯁ ꯑꯣꯐ ꯑꯃꯦꯔꯤꯀꯥꯅ ꯇꯉꯥꯏ ꯐꯗꯕ ꯑꯃꯒꯨꯝ ꯕꯤꯂꯤꯌꯟ ꯀꯌꯥꯒꯤ ꯁꯦꯟꯐꯝ ꯊꯥꯗꯗꯨꯅ ꯄꯥꯡꯊꯣꯛꯈꯤꯕꯅꯣ ꯍꯥꯏꯕꯁꯤ ꯈꯪꯖꯤꯟꯃꯤꯟꯅꯁꯤ꯫ ꯑꯦꯄꯣꯂꯣ 11 ꯃꯤꯁꯟ ꯑꯁꯤ ꯄꯥꯡꯊꯣꯛꯈꯤꯕꯒꯤ ꯑꯁꯦꯡꯕ ꯃꯔꯝꯁꯤ ꯍꯦꯛ ꯈꯪꯕꯗ ꯈꯔ ꯃꯈꯩꯗꯤ ꯑꯉꯛꯄ ꯐꯥꯎꯒꯅꯤ꯫ ꯃꯗꯨꯗꯤ ꯋꯥꯔꯅꯤ꯫ ꯀꯣꯜ ꯋꯥꯔ, ꯑꯃꯦꯔꯤꯀꯥ ꯑꯃꯁꯨꯡ ꯁꯣꯚꯤꯌꯦꯠ ꯌꯨꯅꯤꯌꯟ ꯑꯅꯤꯒꯤ ꯃꯔꯛꯇ ꯅꯣꯡꯃꯩ, ꯕꯣꯝ, ꯇꯣꯞ ꯀꯥꯞꯁꯤꯟꯅꯗꯨꯅ ꯍꯥꯠꯅ ꯁꯨꯅꯕꯒꯤ ꯂꯥꯜꯗꯨꯃꯛꯇꯤ ꯅꯠꯇ꯭ꯔꯕꯁꯨ, ꯂꯩꯕꯥꯛ ꯑꯅꯤ ꯑꯁꯤꯅ ꯃꯥꯒꯤ ꯃꯥꯒꯤ ꯃꯤꯆꯪ ꯈꯣꯝꯅꯗꯨꯅ ꯁꯥꯒꯠꯈꯤꯕ ꯁꯛꯇꯤꯒꯤ ꯂꯥꯜ ꯑꯗꯨꯕꯨꯅꯤ ꯀꯣꯜ ꯋꯥꯔ꯫ ꯂꯥꯜ ꯑꯁꯤꯅ ꯊꯥꯒꯤ ꯂꯩꯃꯥꯏꯗ ꯃꯤꯑꯣꯏꯕꯅ ꯈꯣꯡꯗꯥꯕꯒꯤ ꯈꯨꯗꯣꯡꯆꯥꯕ ꯑꯗꯨꯕꯨꯁꯨ ꯄꯤꯈꯤ꯫ ꯂꯩꯕꯥꯛ ꯑꯅꯤ ꯑꯁꯤꯅ ꯃꯥꯒꯤ ꯃꯥꯒꯤ ꯃꯤꯆꯪ ꯈꯣꯝꯅꯕ, ꯂꯥꯜꯒꯤ ꯈꯨꯠꯁꯨ ꯈꯨꯠꯂꯥꯏ ꯂꯝꯖꯦꯜ ꯇꯥꯟꯅꯕꯒꯤ ꯃꯊꯛꯇ ꯁ꯭ꯄꯦꯁ ꯃꯤꯁꯟ ꯀꯌꯥꯗꯁꯨ ꯑꯃꯅ ꯑꯃꯗꯒꯤ ꯍꯦꯟꯅꯅꯕ ꯀꯟꯅ ꯍꯣꯠꯅꯈꯤ꯫ 1957ꯇ ꯁꯣꯚꯤꯌꯦꯠꯅ ꯄ꯭ꯔꯤꯊꯤꯕꯤꯒꯤ ꯑꯣꯔꯕꯤꯠꯇ ꯎꯪꯗꯨꯅ ꯂꯩꯔꯤꯕ ꯅꯦꯆꯔꯦꯜ ꯁꯦꯇꯤꯂꯥꯏꯠ ꯊꯥꯒꯨꯝꯅ ꯑꯍꯥꯟꯕ ꯑꯣꯏꯅ ꯈꯨꯠꯁꯦꯝꯒꯤ ꯁꯦꯇꯤꯂꯥꯏꯠ ꯁ꯭ꯄꯨꯠꯅꯤꯛ ꯂꯣꯟꯆ ꯇꯧꯈꯤ꯫ ꯃꯁꯤ ꯃꯥꯏ ꯄꯥꯛꯈ꯭ꯔꯦ ꯇꯥꯕꯗ ꯑꯃꯦꯔꯤꯀꯥꯗꯤ ꯃꯩꯆꯥꯛ ꯑꯣꯏꯈꯤ, ꯃꯔꯝꯗꯤ ꯁ꯭ꯄꯦꯁ ꯃꯤꯁꯟ ꯔꯦꯁ ꯑꯁꯤꯗ ꯁꯣꯚꯤꯌꯦꯠꯅ ꯃꯈꯣꯏꯗꯒꯤ ꯃꯥꯡ ꯊꯥꯈꯤꯕ ꯃꯇꯧ ꯑꯁꯤꯗ꯫ ꯃꯁꯤꯗꯒꯤ ꯀꯟꯅ ꯍꯣꯠꯅꯗꯨꯅ ꯁꯨꯞꯅꯒꯤ ꯆꯍꯤ ꯑꯃꯒꯤ ꯃꯇꯨꯡ, ꯍꯥꯏꯕꯗꯤ 1958ꯇ ꯑꯃꯦꯔꯤꯀꯥꯒꯤꯁꯨ ꯃꯁꯥꯒꯤ ꯑꯥꯔꯇꯤꯐꯤꯁꯤꯌꯦꯜ ꯁꯦꯇꯤꯂꯥꯏꯠ ꯂꯣꯟꯆ ꯇꯧꯈꯤ꯫ ꯁꯦꯇꯤꯂꯥꯏꯠ ꯂꯣꯟꯆ ꯇꯧꯕꯒꯤ ꯂꯝꯖꯦꯜ ꯑꯁꯤꯗ ꯃꯥꯟꯅꯅ ꯆꯠꯈ꯭ꯔꯕ ꯃꯇꯨꯡ, ꯆꯍꯤ 3 ꯂꯩꯔꯒ 1961ꯗ ꯁꯣꯚꯤꯌꯦꯠ ꯌꯨꯅꯤꯌꯟꯒꯤ ꯌꯥꯝꯅ ꯆꯥꯎꯅ ꯃꯥꯏ ꯄꯥꯛꯈꯤꯕ ꯁ꯭ꯄꯦꯁ ꯃꯤꯁꯟ ꯑꯃꯒꯤ ꯄꯥꯎ ꯑꯃꯦꯔꯤꯀꯥꯅ ꯇꯥꯈꯤ꯫ ꯃꯗꯨꯗꯤ ꯁꯣꯚꯤꯌꯦꯠ ꯀꯣꯁꯃꯣꯅꯣꯠ ꯌꯨꯔꯤ ꯒꯒꯥꯔꯤꯟꯅ ꯑꯍꯥꯟꯕ ꯑꯣꯏꯅ ꯁ꯭ꯄꯦꯁꯇ ꯆꯠꯈꯤꯕ ꯃꯤꯑꯣꯏ ꯑꯣꯏꯈ꯭ꯔꯦ꯫ ꯄꯥꯎ ꯑꯁꯤ ꯍꯦꯛ ꯇꯥꯕꯗꯒꯤꯗꯤ ꯑꯃꯦꯔꯤꯀꯥ ꯁꯔꯀꯥꯔ ꯇꯝꯐꯝ ꯈꯪꯗꯅ ꯅꯨꯡꯉꯥꯏꯇꯕ ꯐꯥꯎꯈꯤ ꯑꯃꯁꯨꯡ ꯃꯥꯂꯦꯝꯒꯤ ꯃꯃꯥꯡꯗ ꯏꯀꯥꯏꯕꯁꯨ ꯐꯥꯎꯈꯤ꯫ ꯌꯨꯔꯤ ꯒꯒꯥꯔꯤꯟꯒꯤ ꯈꯣꯡꯆꯠ ꯑꯁꯤ ꯃꯥꯏ ꯄꯥꯛꯈ꯭ꯔꯕ ꯃꯇꯨꯡ ꯍꯞꯇꯥ ꯑꯃ ꯁꯨꯕ 20th April 1961ꯗ ꯃꯇꯝ ꯑꯗꯨꯒꯤ ꯌꯨꯅꯥꯏꯇꯦꯗ ꯁ꯭ꯇꯦꯠꯁꯀꯤ ꯄ꯭ꯔꯁꯤꯗꯦꯟꯠ ꯖꯣꯟ F ꯀꯦꯅꯦꯗꯤꯅ US vice ꯄ꯭ꯔꯁꯤꯗꯦꯟꯠꯗ ꯆꯤꯊꯤ ꯑꯃ ꯏꯈꯤ꯫ ꯆꯤꯊꯤ ꯑꯗꯨꯒꯤ ꯃꯔꯨꯑꯣꯏꯕ ꯋꯥꯔꯣꯜꯗꯤ ꯁꯣꯚꯤꯌꯦꯠ ꯌꯨꯅꯤꯌꯟꯅ ꯄꯥꯡꯊꯣꯛꯈꯤꯕ ꯁ꯭ꯄꯦꯁ ꯃꯤꯁꯟ ꯑꯗꯨꯗꯒꯤ ꯍꯦꯟꯅ ꯆꯥꯎꯕ ꯁ꯭ꯄꯦꯁ ꯃꯤꯁꯟ ꯑꯃ ꯑꯊꯨꯕ ꯃꯇꯝꯗ ꯁꯤꯟꯕ ꯍꯥꯏꯕꯁꯤꯅꯤ꯫ ꯁ꯭ꯄꯦꯁꯇ ꯂꯦꯕꯣꯔꯦꯇꯔꯤ ꯑꯃ ꯁꯦꯝꯕ ꯑꯣꯏꯒꯦꯔꯥ, ꯊꯥꯒꯤ ꯑꯀꯣꯏꯕꯗ ꯈꯣꯡꯆꯠ ꯑꯃ ꯆꯠꯄꯅꯤ ꯈꯪꯗꯦ, ꯁ꯭ꯄꯦꯁ ꯄ꯭ꯔꯣꯒ꯭ꯔꯥꯝ ꯑꯃ ꯁꯤꯟꯅꯅꯕ ꯍꯣꯠꯅꯅꯕ ꯑꯃꯁꯨꯡ ꯃꯗꯨꯅ ꯁꯣꯚꯤꯌꯦꯠ ꯌꯨꯅꯤꯌꯟꯒꯤ ꯃꯥꯡ ꯊꯥꯕ ꯑꯣꯏꯒꯗꯕ ꯄ꯭ꯔꯣꯒ꯭ꯔꯥꯝ ꯑꯃꯁꯨ ꯑꯣꯏꯒꯗꯕꯅꯤ ꯍꯥꯏꯕꯁꯤꯅꯤ꯫ ꯃꯁꯤꯒꯤ ꯄꯥꯎꯈꯨꯝ ꯅꯨꯃꯤꯠ ꯈꯔꯅꯤꯒꯤ ꯃꯇꯨꯡꯗ ꯐꯪꯈꯤ꯫ ꯄꯥꯎꯈꯨꯝ ꯑꯗꯨꯗꯤ ꯀꯅꯥ ꯑꯃꯠꯇꯅ ꯌꯧꯁꯤꯟꯕ ꯉꯝꯂꯨꯗ꯭ꯔꯤꯕ ꯊꯥꯒꯤ ꯂꯩꯃꯥꯏꯗ ꯃꯤꯑꯣꯏꯕꯅ ꯈꯣꯡꯗꯥꯕ, ꯂꯦꯟꯗꯤꯡ ꯑꯣꯟ ꯃꯨꯟ ꯍꯥꯏꯕꯁꯤ ꯑꯣꯏꯈꯤ꯫ ꯃꯁꯤꯗꯒꯤ 29 ꯃꯦ 1961ꯗ ꯖꯣꯟ F ꯀꯦꯅꯦꯗꯤꯅ ꯃꯍꯥꯛꯀꯤ ꯁ꯭ꯄꯤꯆ ꯑꯃꯗ ꯋꯥꯁꯛꯇꯨꯅ ꯍꯥꯏꯈꯤ, ꯗꯤꯀꯦꯠ ꯑꯁꯤꯅ ꯂꯣꯏꯗ꯭ꯔꯤꯉꯩ, ꯍꯥꯏꯕꯗꯤ 1970 ꯐꯥꯎꯕꯒꯤ ꯃꯅꯨꯡꯗ ꯃꯤꯑꯣꯏꯕꯒꯤ ꯈꯣꯡꯅ ꯊꯥꯒꯤ ꯂꯩꯃꯥꯏꯗ ꯆꯠꯀꯅꯤ ꯑꯃꯁꯨꯡ ꯃꯁꯤꯇ ꯅꯠꯇꯅ ꯃꯤꯑꯣꯏꯁꯤꯡ ꯑꯗꯨꯕꯨꯁꯨ ꯍꯤꯡꯗꯨꯅ ꯄ꯭ꯔꯤꯊꯤꯕꯤꯒꯤ ꯂꯩꯃꯥꯏꯗ ꯍꯜꯂꯛꯀꯅꯤ ꯍꯥꯏꯅ꯫ ꯃꯍꯥꯛꯀꯤ ꯋꯥꯐꯝ ꯑꯁꯤ ꯑꯌꯥꯝꯕ ꯃꯤꯑꯣꯏ ꯀꯌꯥꯒꯤ ꯃꯐꯝꯗꯗꯤ ꯊꯥꯖꯕ ꯉꯝꯈꯤꯗꯦ꯫ ꯑꯗꯣꯝꯁꯨ ꯈꯟꯊꯕꯤꯌꯨ, 1961ꯒꯤ ꯃꯇꯝꯅꯤ, ꯁ꯭ꯃꯥꯔꯠꯐꯣꯟ, ꯏꯟꯇꯔꯅꯦꯠ, GPS technology ꯑꯃꯠꯇ ꯂꯩꯇ꯭ꯔꯤꯉꯩ ꯃꯇꯝꯅꯤ꯫ ꯃꯇꯝꯗꯨꯒꯤ ꯀꯝꯄ꯭ꯌꯨꯇꯔ ꯁꯤꯁꯇꯦꯝ ꯍꯧꯖꯤꯛꯀꯤ ꯑꯞꯒ꯭ꯔꯦꯗ ꯑꯣꯏꯔꯕ ꯑꯁꯤꯒꯨꯝꯕ ꯅꯠꯇ꯭ꯔꯦ꯫ ꯀꯔꯝꯅ ꯊꯥꯖꯅꯤꯡꯉꯥꯏ ꯑꯣꯏꯒꯅꯤ? ꯑꯗꯨꯕꯨ ꯃꯤꯑꯣꯏ ꯀꯌꯥꯅ ꯊꯥꯖꯕꯗ ꯋꯥꯔꯕꯁꯨ ꯑꯃꯦꯔꯤꯀꯥꯅ ꯃꯥꯏ ꯄꯥꯛꯅꯅꯕ ꯂꯝꯕꯤ ꯌꯥꯠꯄ ꯍꯧꯈꯤ꯫ ꯑꯆꯧꯕ ꯁꯦꯟꯐꯝ ꯊꯥꯗꯈꯤ꯫ ꯁ꯭ꯄꯦꯁ ꯑꯦꯖꯦꯟꯁꯤꯁꯤꯡ ꯃꯊꯧ ꯀꯥ ꯍꯦꯟꯅ ꯆꯤꯜꯍꯟꯈꯤ꯫ ꯖꯣꯟ F ꯀꯦꯅꯦꯗꯤꯒꯤ ꯑꯦꯅꯥꯎꯟꯁꯃꯦꯟꯠ ꯑꯗꯨꯒꯤ ꯃꯇꯨꯡ ꯁꯨꯞꯅꯒꯤ ꯊꯥ ꯈꯔꯒꯤ ꯃꯅꯨꯡꯗ ꯃꯤꯁꯟ ꯑꯁꯤꯒꯤ ꯇꯦꯁꯇꯤꯡ ꯍꯧꯈꯤ꯫ ꯑꯍꯥꯟꯕ ꯑꯣꯏꯅ ꯑꯟꯃꯦꯟ, ꯍꯥꯏꯕꯗꯤ ꯃꯤ ꯌꯥꯎꯗꯅ ꯇꯦꯁꯇꯤꯡ ꯍꯧꯈꯤ꯫ Rocket testing, speed testing, aircraft ꯇꯦꯁꯇꯤꯡꯅꯆꯤꯡꯕ test ꯀꯌꯥ ꯇꯧꯈꯤ꯫ ꯃꯁꯤꯗꯒꯤ 1967ꯇ ꯃꯤ ꯌꯥꯎꯅ ꯊꯥꯒꯤ ꯂꯩꯃꯥꯏ ꯇꯥꯟꯅ ꯆꯠꯅꯅꯕ ꯄ꯭ꯂꯥꯟ ꯇꯧꯈꯤ꯫ ꯃꯁꯤ ꯊꯥꯒꯤ ꯂꯩꯃꯥꯏ ꯌꯧꯔꯨꯔꯒ ꯑꯃꯨꯛ ꯍꯜꯂꯛꯄꯒꯤ ꯃꯤꯁꯟ ꯑꯗꯨꯃꯛꯅꯤ꯫ ꯍꯥꯏꯔꯤꯕ ꯃꯤꯁꯟ ꯑꯁꯤꯒꯤ ꯃꯃꯤꯡ ꯑꯦꯄꯣꯂꯣ 1 ꯍꯥꯏꯅ ꯊꯣꯟꯈꯤ꯫ ꯑꯗꯨꯕꯨ ꯍꯥꯏꯔꯤꯕ ꯃꯤꯁꯟ ꯑꯁꯤ ꯍꯧꯗ꯭ꯔꯤꯉꯩ, ꯔꯣꯀꯦꯠꯅ ꯂꯩꯃꯥꯏꯗ ꯂꯩꯔꯤꯉꯩ, ꯑꯦꯁꯇ꯭ꯔꯣꯅꯣꯠꯁꯤꯡꯅ ꯂꯩꯔꯤꯕ ꯀꯦꯕꯤꯟ ꯑꯗꯨ ꯃꯩ ꯆꯥꯛꯂꯛꯄꯗꯒꯤ ꯃꯤꯁꯟ ꯑꯗꯨꯗ ꯆꯠꯅꯅꯕ ꯁꯦꯝ ꯁꯥꯔꯝꯕ ꯑꯦꯁꯇ꯭ꯔꯣꯅꯣꯠ ꯑꯍꯨꯝꯃꯛ ꯁꯤꯈꯤ꯫ ꯃꯁꯤꯒꯤ ꯃꯇꯨꯡ ꯅꯥꯁꯥꯅ ꯃꯤ ꯌꯥꯎꯗꯕ ꯃꯤꯁꯟ ꯈꯔ ꯑꯃꯨꯛ ꯃꯈꯥ ꯆꯠꯊꯈꯤ꯫ ꯈꯨꯗꯝ ꯑꯣꯏꯅ, ꯑꯦꯄꯣꯂꯣ 4, ꯑꯦꯄꯣꯂꯣ 5, ꯑꯦꯄꯣꯂꯣ 6ꯅꯆꯤꯡꯕ ꯑꯁꯤ ꯑꯟꯃꯦꯟ ꯇꯦꯁꯇꯤꯡ ꯑꯣꯏꯈꯤ꯫ ꯑꯗꯨꯕꯨ ꯑꯃꯨꯛ ꯍꯟꯅ ꯑꯦꯄꯣꯂꯣ 6, ꯑꯦꯄꯣꯂꯣ 7, ꯑꯦꯄꯣꯂꯣ 8, ꯑꯦꯄꯣꯂꯣ 9 ꯆꯞ ꯆꯥꯕ ꯃꯤꯁꯟ ꯑꯗꯨꯃꯛꯇꯤ ꯅꯠꯇꯅ ꯃꯤ ꯌꯥꯎꯅ ꯄꯥꯡꯊꯣꯛꯄ ꯇꯦꯁꯇꯤꯡꯁꯤꯡ ꯑꯣꯏꯈꯤ꯫ ꯍꯥꯏꯔꯤꯕ ꯇꯦꯁꯇꯤꯡ ꯈꯨꯗꯤꯡꯃꯛ ꯑꯃꯒ ꯑꯃꯒ ꯏꯀꯥꯟ ꯀꯥꯟꯅꯗꯅ ꯊꯥ ꯈꯔꯒꯤ ꯃꯅꯨꯡꯗ ꯄꯥꯡꯊꯣꯛꯈꯤ ꯑꯃꯁꯨꯡ ꯂꯣꯏꯅꯃꯛ ꯃꯥꯏ ꯄꯥꯛꯈꯤ꯫ ꯃꯁꯤꯗꯒꯤ ꯆꯞ ꯆꯥꯕ ꯃꯤꯁꯟ ꯑꯗꯨꯕꯨ ꯄꯥꯡꯊꯣꯛꯅꯅꯕ ꯑꯦꯄꯣꯂꯣ 10, ꯑꯦꯄꯣꯂꯣ 11ꯗ ꯌꯥꯎꯈꯤꯕ ꯅꯥꯏꯜ ꯑꯥꯔꯝꯁꯇ꯭ꯔꯣꯡ, ꯑꯦꯗꯋꯤꯟ ꯑꯦꯜꯗ꯭ꯔꯤꯟ ꯑꯃꯁꯨꯡ ꯃꯥꯏꯀꯦꯜ ꯀꯣꯂꯤꯟꯁ ꯑꯍꯨꯝꯃꯛ ꯌꯥꯎꯗꯨꯅ ꯆꯠꯈꯤꯕ ꯃꯤꯁꯟꯅꯤ꯫ ꯑꯗꯨꯕꯨ ꯍꯥꯏꯔꯤꯕ ꯃꯤꯁꯟ ꯑꯁꯤ ꯊꯥꯒꯤ ꯂꯩꯃꯥꯏꯗ ꯇꯥꯔꯝꯗꯅ ꯍꯜꯂꯛꯈꯤ꯫ ꯃꯁꯤꯒꯤ ꯃꯇꯨꯡ ꯃꯄꯨꯡ ꯐꯥꯅ ꯃꯥꯏ ꯄꯥꯛꯈꯤꯕ ꯃꯤꯁꯟ ꯑꯦꯄꯣꯂꯣ 11 ꯊꯥꯒꯤ ꯂꯩꯃꯥꯏ ꯇꯝꯅ ꯃꯤꯁꯟ ꯑꯗꯨꯒꯤ ꯀꯃꯥꯟꯗꯔ ꯅꯥꯏꯜ ꯑꯥꯔꯝꯁꯇ꯭ꯔꯣꯡ, ꯀꯃꯥꯟ ꯃꯣꯗꯨꯜ ꯄꯥꯏꯂꯣꯠ ꯃꯥꯏꯀꯦꯜ ꯀꯣꯂꯤꯟꯁ ꯑꯃꯁꯨꯡ ꯂꯨꯅꯥꯔ ꯃꯣꯗꯨꯜ ꯄꯥꯏꯂꯣꯠ ꯑꯦꯗꯋꯤꯟ ꯕꯖ ꯑꯜꯗ꯭ꯔꯤꯟ ꯃꯤꯑꯣꯏ ꯑꯍꯨꯝ ꯑꯁꯤꯒ ꯂꯣꯏꯅꯅ ꯆꯠꯈꯤ꯫ ꯑꯁꯨꯝꯅ 28 ꯖꯨꯂꯥꯏ 1969ꯗ ꯑꯦꯄꯣꯂꯣ 11ꯒꯤ ꯂꯨꯅꯥꯔ ꯃꯣꯗꯨꯜ ꯊꯥꯒꯤ ꯂꯩꯃꯥꯏꯗ ꯇꯥꯈꯤ ꯑꯃꯁꯨꯡ ꯅꯥꯏꯜ ꯑꯥꯔꯝꯁꯇ꯭ꯔꯣꯡ ꯑꯃꯁꯨꯡ ꯑꯦꯗꯋꯤꯟ ꯑꯜꯗ꯭ꯔꯤꯟꯅ ꯊꯥꯒꯤ ꯂꯩꯃꯥꯏꯗ ꯈꯣꯡꯗꯥꯕ ꯑꯍꯥꯟꯕ ꯑꯃꯁꯨꯡ ꯑꯅꯤꯁꯨꯕ ꯃꯤꯑꯣꯏꯁꯤꯡ ꯑꯣꯏꯈꯤ꯫ ꯂꯣꯏꯅꯅ USA president zone F ꯀꯦꯅꯦꯗꯤꯒꯤ ꯋꯥꯁꯛ ꯑꯆꯨꯝꯕ ꯑꯣꯏꯍꯟꯈꯤ꯫ ꯃꯥꯂꯦꯝꯒꯤ ꯃꯤꯄꯨꯝ ꯈꯨꯗꯤꯡꯅ ꯑꯣꯏꯊꯣꯛꯂꯣꯏ ꯈꯜꯂꯝꯕ ꯋꯥꯐꯝ ꯑꯗꯨ ꯊꯕꯛ ꯑꯣꯏꯅ ꯎꯠꯈꯤ꯫ ꯃꯤꯁꯟ ꯑꯁꯤꯗ ꯌꯥꯝꯅ ꯏꯟꯇꯔꯦꯁꯇꯤꯡ ꯑꯣꯏꯔꯤꯕꯗꯤ ꯁ꯭ꯄꯦꯁ ꯃꯤꯁꯟ ꯑꯁꯤꯗ ꯁꯔꯨꯛ ꯌꯥꯈꯤꯕ ꯃꯥꯏꯀꯦꯜ ꯀꯣꯂꯤꯟꯁꯅ ꯊꯥꯒꯤ ꯂꯩꯃꯥꯏꯗ ꯀꯔꯤꯒꯤꯗꯃꯛ ꯈꯣꯡꯗꯥꯔꯝꯗꯦ ꯑꯃꯁꯨꯡ ꯃꯤꯁꯟ ꯑꯁꯤꯗ ꯈ꯭ꯋꯥꯏꯗꯒꯤ ꯃꯔꯨꯑꯣꯏꯕ ꯊꯧꯗꯥꯡ ꯂꯧꯔꯤꯕ ꯀꯃꯥꯟ ꯃꯣꯗꯨꯜꯒꯤ ꯄꯥꯏꯂꯣꯠ ꯑꯁꯤꯕꯨ ꯏꯀꯥꯎ ꯀꯥꯎꯅꯕꯒꯤ ꯃꯔꯝ ꯑꯁꯤꯅꯤ꯫ ꯃꯔꯝ ꯑꯁꯤ ꯍꯥꯟꯅ ꯍꯥꯏꯖꯗ꯭ꯔꯤꯉꯩ ꯃꯥꯡꯑꯣꯏꯅꯅ ꯑꯦꯄꯣꯂꯣ 11 ꯁ꯭ꯄꯦꯁ ꯀ꯭ꯔꯥꯐ ꯑꯁꯤꯒꯤ ꯃꯔꯝꯗ ꯍꯥꯟꯅ ꯈꯔꯗꯪ ꯊꯝꯖꯈꯤꯒꯦ꯫ ꯃꯁꯤꯅ ꯏꯟꯇꯔꯦꯁꯇꯤꯡ ꯑꯣꯏꯔꯤꯕ ꯐꯦꯛ ꯑꯁꯤ ꯈꯪꯕꯗ ꯍꯦꯟꯅ ꯅꯨꯡꯉꯥꯏꯒꯅꯤ꯫ ꯁ꯭ꯄꯦꯁ ꯀ꯭ꯔꯥꯐ ꯑꯁꯤꯒꯤ ꯁꯔꯨꯛ ꯑꯍꯨꯝ ꯂꯩ꯫ ꯃꯇꯣꯟ ꯊꯪꯕ ꯃꯥꯡ ꯊꯥꯅ ꯆꯠꯀꯗꯧꯔꯤꯕ ꯁꯔꯨꯛ ꯑꯗꯨꯕꯨ ꯀꯃꯥꯟ ꯃꯣꯗꯨꯜ ꯀꯧꯏ꯫ ꯃꯌꯥꯏ ꯊꯪꯕ ꯁꯔꯨꯛ ꯑꯗꯨꯕꯨꯅ ꯁꯔꯚꯤꯁ ꯃꯣꯗꯨꯜ, ꯑꯗꯨꯒ ꯃꯈꯥ ꯊꯪꯕ ꯊꯥꯒꯤ ꯂꯩꯃꯥꯏꯗ ꯇꯥꯒꯗꯧꯔꯤꯕ ꯁꯔꯨꯛ ꯑꯗꯨꯕꯨꯅ ꯂꯨꯅꯥꯔ ꯃꯣꯗꯨꯜ ꯀꯧꯏ꯫ ꯁ꯭ꯄꯦꯁ ꯀ꯭ꯔꯥꯐ ꯑꯗꯨꯅ ꯊꯥꯒꯤ ꯑꯣꯔꯕꯤꯠꯇ ꯎꯪꯂꯕ ꯃꯇꯝꯗ ꯂꯨꯅꯥꯔ ꯃꯣꯗꯨꯜꯒꯤ ꯁꯔꯨꯛ ꯑꯗꯨ ꯁ꯭ꯄꯦꯁ ꯀ꯭ꯔꯥꯐ ꯑꯗꯨꯗꯒꯤ ꯗꯤꯇꯦꯆ ꯇꯧꯈ꯭ꯔꯕ ꯃꯇꯨꯡ, ꯀꯃꯥꯟ ꯃꯣꯗꯨꯜ ꯑꯃꯁꯨꯡ ꯁꯔꯚꯤꯁ ꯃꯣꯗꯨꯜꯒꯤ ꯁꯔꯨꯛ ꯑꯗꯨ ꯄꯨꯟꯅ ꯑꯣꯔꯕꯤꯠ ꯑꯗꯨꯗ ꯎꯪꯗꯨꯅ ꯂꯨꯅꯥꯔ ꯃꯣꯗꯨꯜꯅ ꯑꯃꯨꯛ ꯄꯥꯏꯈꯠꯂꯛꯄ ꯉꯥꯏꯗꯨꯅ ꯂꯩ꯫ ꯀꯃꯥꯟ ꯑꯃꯁꯨꯡ ꯁꯔꯚꯤꯁ ꯃꯣꯗꯨꯜꯒꯤ ꯑꯄꯨꯟꯕ ꯁꯔꯨꯛ ꯑꯗꯨꯕꯨ ꯀꯃꯥꯟ ꯑꯦꯟ ꯁꯔꯚꯤꯁ ꯃꯣꯗꯨꯜ, CSM ꯍꯥꯏꯅ ꯈꯪꯅꯩ꯫ ꯂꯨꯅꯥꯔ ꯃꯣꯗꯨꯜ ꯑꯗꯨꯅ ꯑꯃꯨꯛ ꯊꯥꯒꯤ ꯂꯩꯃꯥꯏꯗꯒꯤ ꯄꯥꯏꯈꯠꯂꯛꯇꯨꯅ CSMꯗ ꯅꯞꯂꯕ ꯃꯇꯨꯡ ꯄ꯭ꯔꯤꯊꯤꯕꯤꯒꯤ ꯂꯩꯃꯥꯏꯗ ꯍꯜꯂꯛꯈꯤ꯫ ꯁ꯭ꯄꯦꯁ ꯀ꯭ꯔꯥꯐ ꯑꯁꯤꯒꯤ ꯃꯔꯝ ꯈꯪꯂꯕꯅꯤꯅ ꯑꯗꯣꯝ ꯁꯣꯏꯗꯅ ꯈꯪꯕꯤꯔꯝꯂꯒꯅꯤ ꯀꯣꯂꯤꯟꯁꯅ ꯀꯔꯤꯒꯤꯗꯃꯛ ꯊꯥꯒꯤ ꯂꯩꯃꯥꯏꯗ ꯈꯣꯡꯗꯥꯔꯝꯗꯦ ꯍꯥꯏꯕꯗꯨ꯫ ꯃꯔꯝꯗꯤ ꯃꯍꯥꯛꯇꯤ ꯊꯥꯒꯤ ꯑꯣꯔꯕꯤꯠꯇ ꯎꯪꯗꯨꯅ ꯂꯩꯍꯧꯔꯤꯕ CSM ꯑꯗꯨꯒꯤ ꯄꯥꯏꯂꯣꯠ ꯑꯣꯏꯕꯒꯤꯅꯤ꯫ ꯃꯍꯥꯛꯄꯨꯁꯨ ꯍꯦꯛ ꯍꯦꯛ ꯅꯤꯡꯁꯤꯡꯕꯤꯕ ꯃꯊꯧ ꯇꯥꯏ, ꯃꯔꯝꯗꯤ CSM ꯑꯗꯨꯒꯤ ꯗꯥꯌꯤꯠꯇ ꯈꯨꯗꯤꯡꯃꯛ ꯃꯍꯥꯛꯅ ꯂꯧꯗꯨꯅ ꯃꯈꯣꯏ ꯄꯨꯟꯅ ꯄ꯭ꯔꯤꯊꯤꯕꯤꯒꯤ ꯂꯩꯃꯥꯏꯗ ꯍꯤꯡꯗꯨꯅ ꯍꯜꯂꯛꯈꯤꯕꯅꯤ꯫ ꯑꯁꯨꯛ ꯆꯥꯎꯈ꯭ꯔꯕ ꯃꯤꯁꯟ ꯑꯁꯤ ꯇꯧꯈ꯭ꯔꯕ ꯃꯇꯨꯡ, ꯆꯍꯤ 50ꯃꯨꯛ ꯑꯁꯤꯒꯤ ꯃꯇꯨꯡꯗ ꯀꯟꯇ꯭ꯔꯣꯚꯔꯁꯤ ꯑꯣꯏꯕ ꯃꯑꯣꯡꯗ ꯃꯤꯁꯟ ꯑꯁꯤ ꯌꯨꯅꯥꯏꯇꯦꯗ ꯁ꯭ꯇꯦꯠꯁꯀꯤ ꯗ꯭ꯔꯥꯃꯥ ꯑꯃꯅꯤ, ꯃꯥꯂꯦꯝꯗ ꯎꯠ ꯆꯥꯏꯕꯅꯤ ꯍꯥꯏꯅ ꯐꯣꯡꯗꯣꯛꯅꯔꯛꯂꯤ꯫ ꯃꯁꯤꯒꯤ ꯃꯔꯝꯗꯤ ꯃꯤꯁꯟ ꯑꯁꯤꯗ ꯀꯥꯞꯂꯛꯈꯤꯕ ꯊꯥꯒꯤ ꯂꯩꯃꯥꯏꯗ ꯌꯨꯡꯂꯤꯕ ꯑꯃꯦꯔꯤꯀꯥꯟ ꯐ꯭ꯂꯦꯒ ꯑꯗꯨꯒꯤ ꯐꯣꯇꯣ ꯑꯗꯨꯅ ꯀꯟꯇ꯭ꯔꯣꯚꯔꯁꯤ ꯑꯁꯤ ꯊꯣꯛꯍꯜꯂꯛꯄꯅꯤ꯫ ꯐ꯭ꯂꯦꯒ ꯑꯁꯤ ꯅꯨꯡꯁꯤꯠꯅ ꯍꯨꯝꯕꯒꯤ ꯂꯦꯡꯕꯒꯤ ꯃꯑꯣꯡꯗ ꯂꯩꯔꯤ, ꯂꯣꯏꯅꯅ ꯆꯞ ꯇꯤꯡꯅ ꯂꯩ ꯍꯥꯏꯕꯁꯤꯅꯤ꯫ ꯃꯁꯤ ꯀꯔꯝꯅ ꯑꯣꯏꯊꯣꯛꯀꯅꯤ? ꯊꯥꯒꯤ ꯂꯩꯃꯥꯏꯗ ꯅꯨꯡꯁꯤꯠ ꯂꯩꯇꯦ꯫ ꯑꯗꯨꯕꯨ ꯃꯤꯁꯟ ꯑꯁꯤꯗꯤ ꯑꯁꯦꯡꯕ ꯑꯣꯏꯅ ꯃꯥꯏ ꯄꯥꯛꯈ꯭ꯔꯕ ꯃꯤꯁꯟ ꯑꯃꯅꯤ꯫ ꯅꯥꯁꯥꯅ ꯍꯥꯟꯅꯅ ꯄꯥꯡꯊꯣꯛꯈꯤꯕ ꯇꯦꯁꯇꯤꯡ ꯀꯌꯥꯗꯒꯤ ꯈꯪꯈ꯭ꯔꯕꯅꯤ ꯃꯗꯨꯗꯤ ꯊꯥꯒꯤ ꯂꯩꯃꯥꯏꯗ ꯅꯨꯡꯁꯤꯠ ꯂꯩꯇꯦ ꯍꯥꯏꯕꯁꯤ꯫ ꯃꯔꯝ ꯑꯁꯤꯅ ꯐ꯭ꯂꯦꯒ ꯑꯁꯤꯗꯤ ꯒ꯭ꯔꯦꯚꯤꯇꯤ ꯍꯟꯊꯅ ꯂꯩꯕ, ꯅꯨꯡꯁꯤꯠ ꯂꯩꯇꯕ ꯃꯐꯝ ꯑꯁꯤꯗ ꯌꯨꯡꯕ ꯌꯥꯅꯅꯕ ꯁ꯭ꯄꯦꯁꯤꯌꯦꯜꯂꯤ ꯗꯤꯖꯥꯏꯟ ꯇꯧꯈ꯭ꯔꯕ ꯐ꯭ꯂꯦꯒ ꯑꯃꯅꯤ꯫ ꯐ꯭ꯂꯦꯒ ꯑꯗꯨꯒꯤ ꯃꯊꯛꯇ ꯍꯣꯔꯤꯖꯣꯟꯇꯦꯜ ꯔꯣꯗ ꯍꯥꯞꯇꯨꯅ ꯆꯞ ꯇꯤꯡꯍꯟꯕꯅꯤ꯫ ꯐ꯭ꯂꯦꯒ ꯑꯗꯨꯅ ꯂꯦꯡꯕ ꯃꯥꯜꯂꯤꯕ ꯑꯗꯨꯁꯨ ꯒ꯭ꯔꯦꯚꯤꯇꯤꯒꯤ ꯆꯥꯡ ꯍꯟꯊꯕ ꯃꯐꯝ ꯑꯗꯨꯗ ꯌꯨꯡꯅꯅꯕ ꯍꯣꯠꯅꯕꯗ ꯂꯦꯡꯕꯒꯤ ꯃꯃꯤ ꯑꯗꯨꯅꯤ꯫ ꯃꯤꯁꯟ ꯑꯁꯤ ꯇꯁꯦꯡꯅꯃꯛ ꯁꯛꯁꯦꯁ ꯑꯣꯏꯈ꯭ꯔꯕ ꯃꯤꯁꯟ ꯑꯃꯅꯤ ꯍꯥꯏꯕꯁꯤꯗ ꯑꯗꯣꯝ ꯆꯤꯡꯅꯅꯤꯡꯉꯥꯏ ꯀꯔꯤꯁꯨ ꯑꯣꯏꯗꯦ ꯍꯥꯏꯅ ꯊꯝꯖꯔꯤ꯫ ꯄꯥꯎꯗꯝ ꯃꯇꯦꯛ ꯑꯁꯤꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ꯫ ꯉꯁꯤꯒꯤ ꯑꯣꯏꯅꯗꯤ ꯄꯨꯝꯅꯃꯛꯄꯨ ꯀꯥꯏꯅꯅꯕ ꯌꯥꯊꯪ ꯅꯤꯖꯔꯤ꯫